ꯑꯩ ꯊꯥꯏꯁꯦ ꯌꯥ ꯍꯣꯕꯩꯅꯤ꯫ ꯄꯨꯟꯁꯤꯔꯣꯟꯗ ꯃꯣꯃꯣ ꯃꯤꯅꯣꯛ ꯁ꯭ꯃꯥꯏꯂꯤꯡ ꯐꯦꯁꯇ ꯑꯗꯨꯝ ꯎꯕꯤꯌꯨ꯫ ꯍꯥꯏ ꯃꯌꯥꯝ꯫ ꯍꯥꯏ ꯃꯌꯥꯝ꯫ ꯉꯁꯤ ꯑꯩꯈꯣꯏꯒꯤ ꯏꯆꯦ ꯑꯅꯤꯅ ꯑꯩꯒꯤ 1K ꯌꯧꯕꯒꯤ ꯏꯇꯩ ꯑꯅꯤꯒ ꯏꯆꯦ ꯑꯅꯤꯒ ꯑꯁꯤꯅ ꯀꯩꯅꯣ, ꯀꯦꯛ ꯑꯃ ꯄꯨ ꯂꯥꯛꯑꯦ, 1K ꯌꯧꯋꯦ, ꯍꯔꯥꯎꯋꯦꯅ ꯁꯔꯄ꯭ꯔꯥꯏꯖ ꯑꯣꯏꯅ ꯑꯩꯈꯣꯏꯗ ꯁꯨꯡꯍꯥꯏ ꯍꯥꯏꯗꯦ꯫ ꯑꯗꯨꯒ ꯇꯧꯔꯒ ꯃꯣꯏ ꯂꯥꯛꯀꯅꯤꯅ ꯍꯥꯏꯔꯛꯑꯦ ꯑꯍꯥꯟꯕꯗ, ꯑꯗꯨꯁꯨ ꯂꯥꯛꯀꯅꯤꯗꯨꯁꯨ ꯐꯅ ꯊꯦꯡꯉꯀꯥꯟꯗꯅꯦ ꯂꯥꯛꯀꯅꯤ ꯍꯥꯏꯔꯦ꯫ ꯑꯗꯨꯒ ꯑꯩꯈꯣꯏꯁꯦ ꯁꯨꯛꯈꯪ ꯈꯪꯗ꯭ꯔꯦ ꯃꯣꯏ ꯂꯥꯛꯀꯅꯤ, ꯊꯥꯖꯗ꯭ꯔꯦ ꯍꯥꯏꯕ, ꯂꯥꯛꯅꯤ ꯂꯥꯛꯑꯣꯏꯗꯣ ꯂꯥꯛꯄꯅꯤꯅ ꯂꯥꯛꯇꯣꯏꯁꯨ ꯃꯥꯟꯗꯕ꯫ ꯑꯃꯨꯛ ꯍꯟꯖꯟ ꯍꯪꯉꯦ, "ꯂꯥꯛꯇꯣꯏ ꯂꯥꯛꯑꯣꯏꯗꯣꯏꯔꯥ?" ꯍꯥꯏ꯫ "ꯑꯁ, ꯂꯥꯛꯀꯦ ꯇꯧꯔꯤ" ꯍꯥꯏ꯫ ꯑꯩꯈꯣꯏ ꯊꯥꯖ ꯁꯨꯡꯂꯥꯛ ꯂꯥꯛꯇ꯭ꯔꯦ꯫ ꯑꯗꯨ ꯀꯣꯟꯅꯊꯪꯗ ꯂꯥꯛꯑꯦ꯫ ꯂꯥꯛꯑꯦꯗꯤ ꯊꯦꯡꯉꯦ, ꯂꯝ ꯂꯥꯞꯄꯅꯤꯅ꯫ ꯑꯗꯨꯒ ꯀꯦꯛ ꯑꯃꯁꯨ ꯄꯨꯕꯤꯔꯛꯑꯦ ꯃꯣꯏꯅ, ꯀꯩꯅꯣꯒꯤꯅꯦꯅ, 1K ꯌꯧꯕꯒꯤꯅꯦꯅ꯫ ꯁꯔꯄ꯭ꯔꯥꯏꯖ꯫ ꯑꯗꯨꯅ ꯃꯌꯥꯝ ꯀꯦꯛꯁꯦ ꯍꯥꯡꯉꯁꯤꯀꯣ꯫ ꯃꯌꯥꯝ 1K subscriber ꯌꯧꯕꯒꯤ ꯅꯨꯡꯉꯥꯏꯕ ꯐꯣꯡꯗꯣꯛꯄ ꯑꯣꯏꯅ ꯀꯦꯛ ꯃꯆꯥ ꯑꯃꯈꯛꯇ꯫ ꯑꯗꯨꯗꯤ ꯌꯥꯔꯦ꯫ ꯍꯧꯖꯤꯛ ꯀꯅꯥ, ꯑꯩ ꯅꯉꯣꯟꯗ ꯏꯟꯕꯤꯔꯛꯑꯒꯦ꯫ ꯏꯆꯦꯉꯩꯁꯨ ꯏꯟꯖꯔꯛꯑꯒꯦ꯫ ꯑꯩ ꯀꯩꯅꯣ ꯑꯣꯏꯅ ꯏꯟꯒꯗꯕꯅꯤ꯫ ꯆꯤꯆꯦ ꯍꯣꯏ꯫ ꯌꯥꯔꯦ, ꯕꯤꯗꯥꯅ ꯏꯜꯂꯣ꯫ ꯏꯜꯂꯣ, ꯏꯜꯂꯣ, ꯇꯧꯔꯣ꯫ ꯆꯞ ꯃꯥꯟꯅꯩ꯫ ꯆꯥꯎ ꯃꯥꯟꯅꯗ꯭ꯔꯦ꯫ ꯀꯦꯛꯇꯣ ꯆꯥꯎ ꯃꯥꯟꯅꯗ꯭ꯔꯦ꯫ ꯍꯣꯔꯦꯟ ꯏꯇꯩ, ꯍꯣꯔꯦꯟ ꯀꯦꯛꯇꯣ ꯆꯥꯎ ꯃꯥꯟꯅꯗ꯭ꯔꯦ꯫ ꯍꯣꯔꯦꯟ ꯑꯄꯤꯛꯄꯁꯤꯡꯁꯤꯅ ꯅꯤꯄꯥꯅ ꯆꯥꯗꯧꯕꯅ, ꯑꯆꯧꯕꯁꯤꯡ ꯅꯨꯄꯤꯅ꯫ ꯏꯇꯩ ꯃꯆꯥꯅ ꯍꯣꯔꯦꯟ ꯀꯦꯛꯁꯦ ꯃꯉꯣꯟꯗ ꯃꯆꯥ ꯏꯜꯂꯦ, ꯏꯆꯦꯗ ꯑꯆꯧꯕ ꯏꯜꯂꯦ ꯍꯥꯏꯔꯛꯀꯅꯦꯕ꯫ ꯅꯠꯇꯦ, ꯍꯥꯏꯔꯣꯏ꯫ ꯑꯩꯅ ꯍꯥꯏꯁꯦ ꯃꯆꯥꯁꯤꯡꯁꯦ ꯁꯤꯅ ꯅꯨꯄꯥꯗ ꯏꯟꯗꯧꯕ꯫ ꯌꯥꯔꯦ, ꯈꯔ ꯈꯔ ꯏꯜꯂꯨ ꯂꯥꯂꯦ, ꯀꯦꯛꯇꯣ꯫ ꯑꯗꯣ ꯅꯪꯕꯨꯗꯤ ꯌꯥꯏ ꯍꯥꯏꯕ, ꯑꯩꯈꯣꯏ ꯏꯇꯩ ꯏꯉꯣꯆꯥꯅ ꯍꯣꯔꯦꯟ ꯃꯉꯣꯟꯗ ꯑꯄꯤꯛꯄ ꯏꯜꯂꯦ ꯍꯥꯏꯔꯛꯀꯅꯤ ꯍꯥꯏꯕ꯫ ꯍꯥꯏꯔꯣꯏ, ꯍꯥꯏꯔꯣꯏ, ꯍꯥꯏꯔꯣꯏ꯫ ꯍꯥꯏꯔꯣꯏ ꯑꯗꯨꯗꯤ꯫ ꯏꯉꯣꯆꯥ, ꯅꯪ ꯑꯝꯇ ꯃꯤ ꯍꯥꯏꯁꯦ ꯑꯝꯇ ꯇꯥꯎꯗꯅ ꯑꯝꯇ꯫ ꯅꯉꯣꯟꯗꯅꯤ ꯍꯥꯏꯁꯦ꯫ ꯀꯦꯛꯇꯨꯗꯤ, ꯀꯦꯛꯀꯤꯗꯃꯛꯇꯗꯤ ꯃꯆꯥ ꯑꯆꯧꯕ ꯀꯔꯤꯝ ꯈꯥꯏꯕꯤꯔꯅꯨ꯫ ꯗꯥꯎ ꯗꯥꯎꯅꯤ꯫ ꯑꯩꯗꯤ ꯆꯥꯅꯤꯡꯗꯦ꯫ ꯑꯩ ꯆꯥꯅꯤꯡꯗꯦ꯫ ꯑꯩꯅ ꯏꯜꯂꯒꯦ꯫ ꯅꯪ ꯑꯔꯦꯝꯕꯗꯣ ꯑꯩ ꯆꯥꯔꯒꯦ ꯍꯥꯏꯔꯦ꯫ ꯏꯟꯅꯔ ꯇꯧꯔꯣ꯫ ꯆꯨꯝꯃꯦ꯫ ꯑꯗꯨꯕꯨꯗꯤ ꯌꯥꯏ꯫ ꯆꯨꯝꯃꯦ, ꯂꯥꯜꯂꯦ, ꯅꯪ ꯈꯜꯂꯤ ꯆꯨꯝꯃꯦ꯫ ꯇꯧ, ꯏꯜꯂꯣ, ꯆꯥꯎ꯫ ꯃꯌꯥꯝ ꯑꯩꯁꯨ ꯌꯥꯎꯔꯦ, ꯑꯗꯨꯒ ꯃꯌꯥꯝ ꯌꯦꯡꯕꯤꯔꯣ, ꯑꯗꯨꯒ ꯁꯤꯅ ꯑꯩ ꯏꯅꯥꯎ꯫ ꯗꯗꯥꯅ ꯏꯜꯂꯣ꯫ ꯏꯇꯩꯒꯤꯗꯤ ꯈꯔ ꯆꯥꯎꯅ ꯏꯜꯂꯨꯀꯣ, ꯏꯇꯩ ꯑꯅꯤꯒꯤꯗꯣ꯫ ꯍꯣꯔꯦꯟ ꯋꯥꯔꯧꯅꯤ, ꯏꯆꯦꯅ ꯆꯥꯎ꯫ ꯃꯥꯏ, ꯃꯥꯏ꯫ ꯀꯩꯅꯣ? ꯇꯥꯃꯣꯅ ꯇꯧ꯫ ꯀꯩꯅꯣ? ꯄꯨꯟ ꯆꯥꯗꯤꯌꯦ꯫ ꯄꯥꯏꯔꯣ, ꯄꯥꯏꯔꯣ ꯆꯥꯍꯜꯂꯣ, ꯄꯥꯏꯔꯣ ꯆꯥꯍꯜꯂꯣ, ꯑꯗꯨꯗꯤ ꯁꯦ꯫ ꯄꯥꯏꯔꯣ꯫ ꯅꯠꯇꯦ꯫ ꯑꯩ ꯄꯥꯏꯔꯣ, ꯏꯇꯩꯒꯤꯁꯨ ꯑꯃꯨꯛ ꯏꯜꯂꯛꯈꯤꯅꯦꯕ꯫ ꯇꯥꯃꯣ ꯄꯥꯏꯔꯣ꯫ ꯑꯩꯈꯣꯏ ꯕꯥꯅ ꯑꯃꯨꯛꯀ ꯀꯥꯕꯤꯅꯥꯗꯨꯗ ꯏꯜꯂꯨ ꯀꯩꯅꯣ꯫ ꯍꯣꯏ꯫ ꯂꯂꯦ, ꯀꯩꯅꯣꯅꯦ, ꯏꯆꯦ ꯌꯥꯏ, ꯑꯗꯨꯗꯨ ꯄꯟꯕꯤꯌꯨ꯫ ꯁꯤꯅ ꯑꯩꯈꯣꯏ ꯗꯥ ꯏꯉꯣꯆꯥ꯫ ꯃꯥꯅꯦ, ꯑꯩꯒꯤ ꯏꯅꯥꯎꯅꯤ, ꯅꯨꯡꯁꯤꯕ ꯏꯅꯥꯎꯅꯤ꯫ ꯑꯩ ꯌꯥꯝ ꯆꯥꯅꯤꯡꯗꯤꯌꯦ꯫ ꯁꯦ, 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 ꯏꯅꯥꯎꯒꯤ ꯑꯃꯨꯛ ꯅꯌꯥꯝꯕꯅ ꯑꯃꯨꯛ ꯌꯦꯡꯁꯦ꯫ ꯌꯥꯏ꯫ ꯆꯥꯎ, ꯆꯥꯎ꯫ ꯆꯥꯛ ꯆꯥꯕ ꯌꯥꯔꯣꯏ, ꯀꯦꯛꯁꯦ ꯆꯥꯕ꯫ ꯀꯩꯅꯣꯅꯦ, ꯅꯨꯡꯁꯤꯕꯒꯤ ꯇꯧꯕꯅꯤ꯫ ꯑꯗꯣ ꯍꯧꯖꯤꯛ 1K subscriber ꯌꯧꯕꯒꯤ ꯀꯦꯛ ꯀꯛꯈ꯭ꯔꯦ꯫ ꯀꯦꯛ ꯀꯛꯑ ꯃꯇꯨꯡꯗ ꯍꯧꯖꯤꯛ ꯏꯆꯦꯁꯤꯡꯒ ꯑꯩꯈꯣꯏ ꯍꯥꯏꯗꯤ ꯅꯨꯄꯥꯒ ꯅꯨꯄꯤꯒ ꯆꯦꯂꯦꯟꯖ ꯇꯧꯅꯒꯗꯧꯔꯤ꯫ ꯆꯦꯂꯦꯟꯖꯁꯦ ꯑꯩ ꯃꯊꯥ ꯆꯦꯂꯦꯟꯖꯁꯦ ꯁꯥꯗꯦ꯫ ꯇꯧꯗꯣꯏꯁꯦ꯫ ꯁꯤꯒꯤꯁꯦ ꯅꯨꯄꯥ ꯅꯨꯄꯤꯒꯁꯦ ꯍꯧꯖꯤꯛ ꯆꯦꯂꯦꯟꯖ ꯇꯧꯗꯣꯏꯅꯤ꯫ ꯉꯥꯅꯨ ꯀꯦꯖꯤ ꯑꯃꯃꯝꯅꯤ꯫ ꯉꯁꯤꯗꯤ ꯏꯉꯣꯆꯥ ꯅꯪ ꯗꯥꯟꯁ ꯇꯧ ꯇꯥꯕꯅꯤ, ꯎꯄꯥꯏ ꯂꯩꯇꯦ꯫ ꯀꯔꯤꯒꯨꯝꯕ ꯅꯍꯥꯟꯈꯩꯗꯤ ꯑꯩꯈꯣꯏ ꯗꯗꯥꯒ ꯉꯝꯃꯤꯗꯅ, ꯑꯗꯣ ꯉꯁꯤꯗꯤ ꯀꯔꯤ? ꯏꯆꯦ ꯑꯅꯤ ꯌꯥꯎꯔꯕꯅꯤꯅ ꯑꯩꯈꯣꯏꯅ ꯉꯝꯗꯣꯏ ꯃꯥꯜꯂꯦ, ꯅꯨꯄꯥ ꯑꯍꯨꯝꯁꯦ ꯉꯁꯤ ꯗꯥꯟꯁ ꯇꯧ꯫ ꯃꯣꯏꯁꯨ ꯀꯦꯖꯤ ꯑꯃꯅꯤ, ꯑꯩꯈꯣꯏꯁꯨ ꯀꯦꯖꯤ ꯑꯃꯅꯤ, ꯃꯥꯅꯦ꯫ ꯍꯦꯟꯖꯟꯅꯗꯦ꯫ ꯉꯁꯤꯗꯤ ꯏꯉꯣꯆꯥ ꯅꯪ ꯆꯠꯂ ꯇꯥꯔꯦ, ꯇꯥꯃꯣꯗꯤ꯫ ꯇꯥꯃꯣ ꯅꯠꯇꯦ, ꯇꯥꯃꯣ ꯌꯥꯔꯣꯏ꯫ ꯕꯤꯖꯟꯗ ꯌꯥꯔꯣꯏ꯫ ꯃꯥꯅꯦ꯫ ꯌꯥꯒꯦꯔꯥ ꯌꯥꯔꯣꯏꯔꯥ, ꯀꯩꯒꯤꯅꯣ ꯍꯥꯏꯀꯥꯟꯗ, ꯉꯝꯅꯕ ꯆꯥꯖꯩꯌꯣ, ꯑꯩꯈꯣꯏꯁꯨ ꯉꯝꯅꯕ ꯆꯥꯅꯤ꯫ ꯃꯣꯏꯅ ꯆꯥꯖꯖꯅꯨ ꯊꯛꯆꯖꯅꯨ, ꯑꯗꯨꯕꯨ ꯃꯣꯏꯗꯤ ꯑꯗꯨꯝ ꯉꯁꯤ ꯄꯥꯅꯤꯁꯃꯦꯟ ꯄꯤꯔꯅꯤ꯫ ꯃꯥꯅꯦ, ꯃꯥꯅꯦ, ꯃꯥꯅꯦ꯫ ꯄꯥꯅꯤꯁꯃꯦꯟ ꯇꯧꯔ ꯖꯒꯣꯏ ꯁꯥꯕ꯭ꯔꯥ, ꯗꯥꯟꯁ ꯇꯧꯕ꯭ꯔꯥ ꯑꯃ ꯇꯧꯔꯗꯧꯅꯤ꯫ ꯑꯗꯨꯗꯤ ꯍꯧꯔꯒꯦ꯫ ꯁꯤ ꯄꯥꯅꯤꯁꯃꯦꯟ ꯐꯖꯕ ꯂꯩꯗꯧꯔꯤ꯫ ꯍꯧꯔꯒꯦꯀꯣ꯫ ꯐꯔꯦ ꯃꯌꯥꯝ, ꯑꯗꯨꯗꯤ ꯍꯧꯖꯔꯒꯦ꯫ ꯔꯦꯗꯤ, 1, 2, 3 ꯍꯥꯏꯗ꯭ꯔꯤ, ꯃꯣꯏ ꯆꯤꯠ ꯇꯧꯔꯦ꯫ ꯃꯣꯏ ꯁꯥꯊꯤꯔꯕ ꯑꯩ ꯄꯥꯔꯇꯤꯁꯦ꯫ ꯃꯣꯏ ꯒ꯭ꯔꯨꯞꯁꯦ ꯁꯥꯊꯤꯕ꯫ ꯃꯣꯏꯗꯤ ꯑꯃꯔꯣꯝꯗ ꯑꯃꯨꯛ ꯍꯥꯏꯔꯨꯒꯅ ꯑꯃꯨꯛ ꯃꯨꯛꯕꯥꯡ ꯄꯥꯔꯇꯤ ꯉꯥꯛꯇꯅꯤ꯫ ꯑꯗꯨꯒ ꯃꯨꯛꯕꯥꯡ ꯄꯥꯔꯇꯤ ꯇꯧꯔꯁꯨ ꯑꯩꯈꯣꯏꯅ ꯀꯔꯤꯝ ꯈꯟꯖꯗꯦ꯫ ꯑꯩꯈꯣꯏꯒꯤ ꯑꯣꯏꯅ ꯏꯆꯝ ꯆꯝꯅ ꯃꯥꯅꯦ, ꯃꯥꯅꯦ, ꯃꯥꯅꯦ꯫ ꯅꯝꯖꯒꯦ ꯈꯣꯠꯆꯒꯦ꯫ ꯏꯆꯟꯅꯨꯄꯤ, ꯏꯅꯥꯎꯄꯤ, ꯏꯅꯥꯎꯄꯥ, ꯏꯆꯟꯅꯨꯄꯥ, ꯏꯌꯥꯅꯨꯄꯥ ꯂꯩꯗꯅ, ꯑꯗꯨꯒꯨꯝꯕꯒꯤ ꯋꯥꯔꯤꯗ ꯁꯨꯝ ꯂꯥꯛꯆꯕꯅꯤ, ꯏꯆꯝ ꯆꯝꯅ꯫ ꯃꯥꯅꯦ, ꯃꯥꯅꯦ꯫ ꯑꯗꯨꯕꯨ ꯉꯁꯤꯗꯤ ꯄꯨꯟꯗꯤ ꯄꯨꯜꯂꯔꯦ, ꯊꯦꯡꯅꯔꯔꯦ꯫ ꯁꯤꯕꯨ ꯁꯤꯗꯗꯤ ꯑꯗꯨꯝ ꯊꯦꯡꯅꯅꯤ꯫ ꯃꯥꯅꯦ, ꯃꯥꯅꯦ꯫ ꯑꯗꯨꯗꯤ ꯍꯧꯔꯒꯦ꯫ ꯑꯗꯨꯗꯤ ꯑꯩꯗꯤ ꯉꯁꯥꯏꯗꯒꯤ ꯑꯩ ꯁꯤ ꯆꯥꯅꯤꯡ ꯂꯩꯔꯦ꯫ ꯐꯔꯦ ꯃꯌꯥꯝ, ꯑꯗꯨꯗꯤ ꯍꯧꯖꯔꯒꯦ꯫ Ready? One, two, three, start! ꯃꯌꯥꯝ꯫ ꯑꯩ ꯗꯥꯟꯁ ꯇꯧꯅꯤꯡ ꯉꯝꯃꯣꯏ, ꯅꯪ ꯇꯧꯗꯧꯅꯤꯀꯣ꯫ ꯑꯩ ꯗꯥꯟꯁ ꯆꯥꯁꯤꯜꯂꯨꯀꯣ, ꯍꯣꯔꯦꯟ꯫ ꯇꯥꯃꯣꯒ ꯕꯤꯖꯟꯗꯒꯅ ꯍꯨꯀꯠꯄꯤꯔꯣ꯫ ꯅꯠꯇꯦ꯫ ꯑꯩ ꯃꯍꯤ ꯈꯔ ꯍꯩꯒꯦ꯫ ꯅꯨꯄꯤ ꯃꯈꯩꯗꯤ ꯆꯥꯍꯧꯈ꯭ꯔꯦꯀꯣ꯫ ꯃꯌꯥꯝ ꯀꯔꯤꯝ ꯈꯟꯕꯤꯔꯨꯅꯨ, ꯑꯩꯈꯣꯏ ꯃꯌꯥꯏ ꯊꯪꯕ ꯏꯅꯥꯎꯄꯥꯁꯦ ꯃꯥ ꯈꯨꯕꯤ ꯈꯨꯗꯣꯝꯕꯤ ꯆꯠꯄ ꯑꯗꯨꯝ ꯂꯩꯖꯕꯅꯦ꯫ ꯑꯗꯨꯅꯅꯦ ꯑꯩ ꯃꯉꯣꯟꯗ ꯇꯥꯅꯤ ꯍꯥꯏꯗꯣ꯫ ꯅꯪꯁꯨ ꯆꯥꯁꯤꯜꯂꯣ꯫ ꯅꯣꯏ ꯑꯗꯨꯒꯤ ꯅꯣꯏ ꯏꯁꯄꯥꯏꯗꯔꯁꯦ ꯑꯩꯈꯣꯏ ꯏꯁꯄꯥꯏꯗꯔꯀꯣ ꯑꯩ ꯂꯧꯔꯒꯦ꯫ ꯊꯧ, ꯊꯛꯅꯤꯡꯉꯦ ꯊꯧ꯫ ꯊꯧ꯫ ꯅꯪ ꯆꯥꯁꯤꯜꯂꯣ꯫ ꯂꯥꯁꯇ ꯃꯤ ꯉꯝꯃꯣꯏ꯫ ꯑꯗꯨꯅꯦ꯫ ꯗꯥꯟꯁ ꯍꯥꯏꯔꯣꯏ, ꯑꯩꯈꯣꯏ ꯅꯤꯛꯀꯅꯤ꯫ ꯕꯤꯗ꯭ꯌꯥꯟꯗ ꯁꯣꯏꯈ꯭ꯔꯦ ꯉꯁꯤꯗꯤ꯫ ꯎꯄꯥꯏ ꯂꯩꯇꯦ꯫ ꯕꯤꯗ꯭ꯌꯥꯟꯗ ꯅꯤꯛꯄꯗꯤ ꯈꯔ ꯌꯦꯡ ꯌꯥꯏ, ꯅꯪꯒ ꯀꯔꯕꯥꯏ ꯅꯤꯛꯄꯗꯤ ꯑꯩ꯫ ꯂꯣꯏ ꯍꯩꯌꯦ꯫ ꯅꯪ ꯅꯤꯛꯇꯅꯕ ꯀꯟꯅ ꯆꯥꯁꯤꯜꯂꯣ꯫ ꯇꯥꯃꯣ ꯏꯕꯥꯅꯤ ꯄꯣ ꯇꯥꯔꯗꯤ, ꯏꯆꯦ ꯍꯣꯏ, ꯂꯥꯡꯂꯦꯟ ꯍꯣꯏ, ꯑꯗꯒꯤꯗꯤ ꯑꯩꯒꯤ ꯏꯇꯨ ꯍꯣꯏ ꯀꯩ ꯍꯣꯏ, ꯄꯣ ꯇꯥꯗꯨ ꯑꯩꯈꯣꯏꯗꯤ ꯕꯦꯡꯒꯥ ꯕꯣꯏꯁ ꯇꯧꯅꯤ꯫ ꯌꯥꯝ ꯌꯥꯝ ꯍꯥꯎꯋꯦ꯫ ꯏꯟꯖꯥꯡꯁꯨ ꯍꯥꯎꯋꯦ꯫ ꯌꯥꯝ ꯌꯥꯝ ꯍꯥꯎꯋꯦ꯫ ꯁꯤ ꯏꯟꯖꯥꯡ ꯌꯥꯝ ꯍꯥꯎꯋꯦ꯫ ꯑꯗꯣ ꯑꯩ ꯏꯅꯥꯎꯄꯤꯒ ꯋꯥꯒ ꯉꯥꯡꯅꯤꯡꯗ꯭ꯔꯦ ꯆꯥꯔꯤꯉꯩꯗ꯫ ꯏꯅꯥꯎꯄꯤ ꯅꯨꯄꯥꯒꯅ ꯌꯥꯝ ꯋꯥꯅ ꯊꯣꯡꯖꯔꯝꯕ ꯌꯥꯝ ꯍꯥꯎꯋꯦ꯫ ꯍꯥꯎꯋꯦ꯫ ꯆꯥꯁꯤꯜꯂꯨ꯫ ꯍꯥꯎꯋꯦ, ꯆꯥꯁꯤꯜꯂꯨ꯫ ꯃꯣꯏꯁꯨ ꯗꯥꯟꯁ ꯇꯧꯅ ꯆꯥꯁꯤꯜꯂꯤꯗꯨꯔꯥ? ꯂꯥꯁꯇ ꯑꯩꯈꯣꯏ ꯑꯍꯨꯝ ꯇꯥꯗꯣꯏꯅꯤ꯫ ꯑꯩꯈꯣꯏ ꯑꯍꯨꯝ ꯇꯥꯗꯣꯏꯅꯤ ꯁꯣꯏꯅ꯫ ꯍꯣꯏ꯫ ꯁ꯭ꯋꯥꯏꯗꯁꯨ ꯄꯨꯟ ꯄꯨꯟ ꯇꯧꯁꯦ꯫ ꯏꯆꯦ ꯍꯣꯏ, ꯂꯥꯡꯂꯦꯟ ꯍꯣꯏ, ꯅꯣꯏ ꯁꯦꯇꯔꯗꯦ ꯅꯥꯏꯠ ꯇꯧꯅꯤꯡꯕ꯭ꯔꯣ? ꯉꯁꯤ ꯁꯟꯗꯦꯅꯦ꯫ ꯑꯣ꯫ ꯁꯦꯇꯔꯗꯦ ꯑꯗꯨꯗꯤ ꯍꯧꯈ꯭ꯔꯦ꯫ ꯌꯥꯔꯣꯏ꯫ ꯑꯩꯈꯣꯏ ꯑꯗꯨ ꯁꯦꯇꯔꯗꯦ ꯅꯥꯏꯠꯇ ꯇꯧꯅꯤꯡꯗ꯭ꯔꯗꯤ, ꯆꯥꯛꯇꯣ ꯑꯗꯨꯝ ꯆꯥꯁꯤꯟꯕꯤꯌꯨ, ꯑꯩꯈꯣꯏꯒ ꯃꯥꯟꯅꯒꯦ ꯈꯟꯒꯅꯨ꯫ ꯏꯟꯖꯥꯡꯁꯨ ꯍꯥꯎꯋꯦ꯫ ꯍꯥꯎꯋꯦ꯫ ꯂꯩꯍꯧꯗ ꯌꯥꯗ꯭ꯔꯦ, ꯁꯤꯛ ꯁꯤꯛ ꯂꯩꯔꯦ꯫ ꯖꯟ ꯀꯀꯥꯅ ꯗꯥꯟꯁ ꯇꯧꯕꯗꯣ꯫ ꯃꯌꯥꯝ ꯑꯩꯁꯦ ꯌꯨꯝꯗꯗꯤ ꯆꯥꯛꯈꯨꯝ ꯌꯥꯝ ꯄꯤꯛꯄꯅꯦ, ꯑꯗꯣ ꯑꯩ ꯉꯁꯤ ꯈꯔ ꯆꯥꯎꯖꯔꯦ꯫ ꯅꯪ ꯆꯥꯛꯈꯨꯝꯗꯣ ꯈꯔ ꯆꯥꯎꯋꯦ꯫ ꯑꯩꯅ ꯈꯔ ꯍꯥꯏꯗ꯭ꯔꯣ? ꯕꯦꯟꯗ ꯇꯥꯃꯣ꯫ ꯀꯩꯅꯣꯅꯦ꯫ ꯕꯦꯟ ꯇꯥꯃꯣ, ꯏꯆꯦ ꯍꯣꯏ ꯂꯥꯡꯂꯦꯟ ꯍꯣꯏ ꯆꯥꯕ꯭ꯔꯅꯦ? ꯏꯁꯇꯤꯛꯅ ꯀꯣꯠꯂ ꯆꯥꯕꯒꯤ ꯐꯤꯕꯝꯅꯦꯕ꯫ ꯑꯩꯈꯣꯏꯅ ꯆꯥꯏꯁꯤꯅ ꯀꯩ ꯈꯨꯆꯥ ꯆꯥꯕꯅꯤ? ꯑꯩꯈꯣꯏꯅ ꯍꯥꯟꯅꯤ ꯑꯗꯨꯝ꯫ ꯑꯩꯈꯣꯏ ꯑꯗꯨꯝ ꯍꯥꯟꯅꯤ꯫ ꯑꯩ ꯍꯥꯏ ꯗꯥꯟꯁ ꯇꯧꯕ ꯇꯜꯂꯤ, ꯇꯥꯃꯣꯗꯤ꯫ ꯃꯤ ꯌꯥꯝꯃꯗꯤ ꯂꯣꯏꯔꯦ꯫ ꯄꯣꯔꯒ ꯉꯥꯡꯅꯤ꯫ ꯂꯣꯏꯔꯦ꯫ ꯂꯣꯏꯔꯦ ꯀꯩꯗꯧꯒꯦ? ꯑꯗꯨꯕꯨ ꯄꯣꯗꯕ ꯑꯩꯈꯣꯏꯅ ꯍꯥꯟꯅꯤ ꯇꯥꯃꯣ꯫ ꯕꯦꯟꯗ ꯑꯩꯈꯣꯏꯅ ꯍꯥꯟꯅꯤ꯫ ꯑꯗꯨ ꯆꯥꯁꯤ ꯂꯥꯎ꯫ ꯀꯔꯤꯝ ꯈꯜꯂꯨꯅꯨ ꯑꯗꯨꯒ꯫ ꯃꯣꯔꯣꯛꯀ ꯆꯤꯛꯀꯅꯨ, ꯃꯣꯔꯣꯛ ꯆꯤꯛꯑꯗꯤ ꯃꯣꯔꯣꯛ ꯁꯥꯔꯗꯤ ꯆꯥ ꯉꯝꯃꯣꯏ꯫ ꯐꯖꯩ꯫ ꯑꯍꯥꯎ ꯑꯍꯥꯎꯕꯁꯤ ꯁꯣꯝꯗ ꯂꯣꯏ ꯂꯩꯔꯝꯃꯦꯅꯦ꯫ ꯍꯥꯞꯄꯤꯔꯤꯅꯦ ꯅꯨꯄꯥꯉꯩꯗ ꯑꯍꯥꯎꯕ ꯆꯥꯎꯑꯣꯅ꯫ ꯗꯥꯟꯁ ꯇꯧꯕ ꯈꯔ ꯊꯧꯅꯥ ꯐꯅꯕ꯫ ꯑꯗꯨꯒ ꯗꯥꯟꯁ ꯇꯧꯈꯤꯗꯕ꯫ ꯇꯧꯗꯣꯏꯅꯤ꯫ ꯗꯥꯟꯁꯇꯨꯗꯤ ꯀꯔꯤꯝ ꯈꯜꯂꯨꯅꯨ, ꯁꯣꯏꯗ꯭ꯔꯦ꯫ ꯇꯥꯃꯣ ꯇꯧꯔꯣ꯫ ꯏꯉꯣꯟꯗ ꯗꯥꯟꯁꯁꯦ ꯅꯣꯏꯅ ꯁꯣꯏꯗ꯭ꯔꯦ꯫ ꯑꯗꯨꯅ꯫ ꯑꯗꯨ ꯗꯥꯟꯁ ꯇꯧꯔ ꯆꯥꯕ꯫ ꯍꯥꯏꯔꯤꯕ ꯃꯤꯁꯤꯡꯁꯦ ꯋꯥꯗꯤ ꯃꯥꯡꯉꯝꯒꯅꯦꯕꯀꯣ꯫ ꯑꯗꯨ ꯋꯥ ꯃꯥꯡꯉꯁꯨ ꯑꯩꯈꯣꯏꯅ ꯇꯧꯗꯅꯕ ꯍꯣꯠꯅꯅꯤ꯫ ꯑꯩꯈꯣꯏ ꯑꯗꯨꯝ ꯍꯥꯜꯂꯅꯤ ꯕꯤꯌꯥꯟꯗ꯫ ꯃꯍꯤ ꯌꯥꯎꯔꯗꯤ꯫ ꯈꯔ ꯈꯔ ꯃꯍꯤ ꯉꯥꯛꯇ꯫ ꯑꯩꯁꯨ ꯂꯝ ꯂꯥꯝꯗ꯫ ꯍꯥꯎꯋꯦ ꯉꯁꯤ꯫ ꯑꯩ ꯃꯈꯣꯡ ꯍꯥꯟꯅ ꯄꯥꯏꯒꯦ꯫ ꯕꯤꯖꯟꯗ꯫ ꯇꯥꯃꯣ ꯁꯤ ꯆꯤꯈꯥꯏ ꯍꯥ꯫ ꯄꯥꯏ ꯇꯥ꯫ ꯃꯥꯏꯅ ꯆꯝꯐꯨꯠ꯫ ꯃꯤ ꯉꯁꯤ ꯑꯩꯒꯤꯁꯨ ꯗꯥꯟꯁ ꯇꯧꯗꯅꯅꯦ ꯍꯥꯏꯖꯤꯜꯂꯤꯁꯦ꯫ ꯂꯥꯡꯂꯦꯟꯒ ꯕꯤꯔꯦꯟꯗ꯭ꯔꯒꯅ ꯁꯨꯃꯥꯏꯅ ꯇꯧꯕꯗꯨꯗ ꯁꯨꯝ ꯄꯨꯜꯂꯨꯕꯒꯤ, ꯀꯩꯝ ꯈꯜꯂꯨꯅꯨ, ꯅꯪꯅ ꯆꯥꯛꯈꯨꯝ ꯆꯥꯗꯕ ꯑꯃ ꯃꯌꯥꯝ ꯆꯥꯛꯈꯨꯝ ꯆꯥꯎꯋꯦ꯫ ꯅꯪ ꯆꯠꯄꯤꯒꯦꯔꯥ ꯂꯥꯁꯇ ꯗꯥꯟꯁ ꯇꯧꯔꯦ ꯑꯩꯈꯣꯏ꯫ ꯆꯠ ꯆꯠꯂꯣ꯫ ꯃꯌꯥꯝ ꯁꯤ ꯃꯌꯥꯏ ꯊꯪꯕꯗꯤ ꯆꯥꯛꯈꯨꯝꯁꯦ ꯑꯝꯇ ꯌꯦꯡꯕꯤꯌꯨ꯫ ꯀꯃꯦꯟ ꯄꯤꯔꯛꯑꯣ, ꯃꯥꯅ ꯆꯠꯂꯤꯁꯦ ꯌꯦꯡꯕ ꯅꯨꯡꯉꯥꯏ ꯅꯨꯡꯉꯥꯏꯇꯦ ꯑꯗꯣ꯫ ꯀꯃꯦꯟꯗ ꯍꯥꯏꯕꯤꯔꯝꯃꯣ꯫ ꯑꯗꯨ ꯃꯥ ꯂꯣꯏꯒꯗꯧꯔꯦ꯫ ꯗꯥꯟꯁ ꯈꯔ ꯇꯧꯍꯜꯂꯅꯤ꯫ ꯃꯥ ꯈꯔ ꯌꯥꯝ ꯅꯤꯛꯍꯜꯂꯅꯤ꯫ ꯃꯤ ꯂꯣꯏꯗꯧꯔꯦ꯫ ꯂꯣꯏꯁꯤꯟꯒꯗꯧꯔꯦ ꯃꯦꯗꯥꯝ꯫ ꯑꯗꯨ ꯇꯧꯍꯜꯂꯣꯏ, ꯑꯗꯨ ꯇꯧꯍꯜꯂꯣꯏ꯫ ꯑꯗꯨ ꯇꯧꯗꯣꯏꯅꯤ꯫ ꯑꯣꯖꯥ, ꯉꯁꯤꯗꯤ ꯁꯣꯏꯗ꯭ꯔꯦ꯫ ꯆꯥꯁꯤꯜꯂꯨ ꯀꯩꯗꯧꯔꯒꯦ? ꯑꯗꯨ ꯃꯤꯅ ꯍꯥꯟꯈꯤꯗꯧꯔꯦ ꯀꯩꯗꯧꯒꯦ? ꯁꯤꯗꯤ ꯃꯋꯥ ꯂꯧꯗꯦ, ꯗꯥꯟꯁ ꯇꯧꯈꯤꯗꯧꯔꯦꯅ ꯆꯥꯁꯤꯜꯂꯨ꯫ ꯃꯤꯅ ꯁꯤꯗꯤ ꯃꯥꯏ ꯅꯨꯄꯥ ꯗꯥꯟꯁ ꯇꯧꯈꯤꯗꯧꯔꯦꯅ ꯑꯣꯛꯑꯦ꯫ ꯑꯣꯛꯑꯦ꯫ ꯑꯣ꯫ ꯅꯠꯇꯦ, ꯑꯗꯨꯝꯕ ꯑꯃ ꯅꯠꯇꯦ꯫ ꯀꯩꯅꯣꯅ, ꯗꯥꯏꯃꯣꯟꯁꯥꯅ ꯑꯃꯨꯛ ꯏꯆꯦꯕꯤ ꯗꯥꯟꯁ ꯇꯧꯗꯧꯔꯦꯅ ꯆꯪꯉꯣꯟꯗ ꯕ꯭ꯔꯦꯛ ꯐꯥꯕ꯫ ꯑꯩ ꯅꯨꯄꯤ ꯄꯤꯝꯇꯥ ꯀꯧꯏ, ꯄꯤꯝꯇꯥ, ꯗꯥꯟꯁ ꯇꯧꯗ꯭ꯔꯁꯨ ꯑꯗꯨꯝ ꯆꯠꯁꯜꯂꯣ꯫ ꯃꯣꯏꯗꯤ ꯇꯧꯔꯔꯣꯏ, ꯂꯣꯏꯒꯗꯧꯔꯦ꯫ ꯗꯥꯟꯁ ꯇꯧꯗꯣꯏꯁꯦ ꯑꯩꯈꯣꯏ ꯇꯥꯔꯦ ꯍꯥꯏꯕ ꯇꯧꯔꯤꯁꯦ꯫ ꯑꯁ, ꯏꯃꯣꯆꯥ ꯇꯧꯖꯗꯣꯔꯦꯀꯣ꯫ ꯃꯥ ꯆꯥꯛ ꯑꯦꯛꯇꯤꯡ ꯆꯥꯗꯕꯤ ꯍꯧꯈꯔꯦ꯫ ꯂꯩꯈ꯭ꯔꯦ꯫ ꯃꯥ ꯑꯦꯛꯇꯤꯡ ꯍꯧꯈꯔꯦ, ꯗꯥꯟꯁ ꯇꯧꯔꯝꯗꯥꯏꯒꯤ꯫ ꯃꯤꯠ ꯍꯣ ꯅꯥ ꯍꯣ, ꯗꯤꯡ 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 ꯑꯅ꯫ ꯍꯥꯎꯋꯦ꯫ ꯍꯥꯎꯋꯦ, ꯌꯥꯝ ꯍꯥꯎꯋꯦ꯫ ꯌꯥꯝ ꯍꯥꯎꯋꯦ, ꯌꯥꯝ ꯍꯥꯎꯋꯦ꯫ ꯅꯪꯁꯦ ꯌꯥꯝ ꯍꯥꯎꯋꯦ꯫ ꯅꯪ ꯈꯨꯠꯆꯥꯗꯣ ꯍꯥꯎꯗꯣꯏ ꯃꯥꯟꯗꯦ꯫ ꯀꯔꯤ? ꯏꯃꯣꯆꯥ ꯈꯨꯠꯆꯥꯗꯣ ꯃꯣꯔꯣꯛꯇꯤ ꯂꯦꯝꯕ ꯌꯥꯏꯀꯣ꯫ ꯃꯣꯔꯣꯛꯇꯤ ꯂꯦꯝꯕ ꯂꯣ꯫ ꯆꯪꯉꯣ, ꯆꯪꯉꯣ, ꯌꯧꯗꯦ꯫ ꯀꯩꯅꯣꯗꯤ ꯆꯥꯒꯦ꯫ ꯖꯒꯥꯗꯣ ꯈꯣꯠꯆꯜꯂꯦ꯫ ꯑꯩꯗꯤ ꯉꯁꯥꯏꯗꯩ ꯆꯥꯏꯅꯦ꯫ ꯃꯣꯏ ꯅꯪ ꯍꯥꯟꯈꯤꯅꯤ꯫ ꯇꯥꯃꯣ꯫ ꯃꯣꯏꯅ ꯍꯥꯟꯈꯤꯅꯤꯅ꯫ ꯏꯆꯦ ꯍꯣꯏ, ꯄꯤꯝꯇꯥ ꯍꯣꯏ, ꯂꯥꯂꯦꯟꯅ ꯍꯥꯟꯈꯤ ꯇꯥꯔꯗꯤ ꯇꯥꯃꯣ, ꯗꯥꯟꯁ ꯐꯨꯀꯠꯅꯁꯤ꯫ ꯌꯥꯏ, ꯌꯥꯏ꯫ ꯀꯩꯅꯣ ꯃꯣꯏ ꯆꯥꯛ ꯌꯥꯎꯗ꯭ꯔꯦ꯫ ꯕꯤꯔꯟꯗ, ꯃꯌꯥꯏ ꯃꯤ ꯂꯣꯏꯗꯧꯔꯦ꯫ ꯅꯪ ꯈꯔ ꯇꯧꯁꯤꯜꯂꯣ꯫ ꯁꯤ ꯃꯌꯥꯏ ꯅꯪ ꯗꯥꯁꯤ ꯌꯥꯗ꯭ꯔꯦ꯫ ꯏꯕꯥꯅꯤ ꯖꯔ ꯂꯣꯏꯁꯤꯟꯁꯤ꯫ ꯗꯥꯟꯁ ꯇꯧꯕ ꯉꯝꯖꯔꯔꯣꯏ, ꯆꯥꯛꯁꯨ ꯑꯝꯇ꯫ ꯆꯥꯛ ꯄꯤꯛꯇꯅ ꯆꯥꯔ ꯗꯥꯟꯁ ꯐꯖꯅ꯫ ꯂꯝꯌꯦꯟ ꯁꯦꯡꯉꯕꯅꯦꯕ ꯃꯥꯗꯤ ꯅꯝꯁꯤꯟꯈ꯭ꯔꯤꯁꯦ꯫ ꯃꯥ ꯈꯔ ꯇꯣꯏꯅ ꯇꯧꯕꯁꯤꯗꯀꯣ ꯇꯧꯅꯅꯕ꯫ ꯆꯥꯕ ꯐꯥꯏꯅꯦꯜꯁꯦꯕ꯫ ꯌꯦꯟꯗ ꯍꯥꯎꯋꯦ, ꯍꯥꯎꯕꯅꯦ, ꯍꯥꯎꯕꯅꯦꯀꯣ꯫ ꯍꯥꯎꯋꯦ꯫ ꯍꯥꯎꯕꯗꯣ ꯑꯩꯈꯣꯏꯅ ꯁꯨꯃꯥꯏꯅ ꯆꯥꯔꯤ ꯄꯣꯠꯁꯦ, ꯑꯔꯣꯏꯕꯤ ꯑꯣꯏꯍꯧꯕꯁꯤ, ꯑꯍꯧꯕ ꯑꯣꯏꯍꯟꯕꯤ ꯃꯌꯥꯝ ꯌꯥꯕꯤꯕ꯭ꯔꯣ? ꯌꯥꯏ, ꯌꯥꯏ꯫ ꯐꯥꯁ ꯀꯝ ꯐꯥꯁꯀꯤ ꯁ꯭ꯇꯥꯏꯜꯗ ꯉꯁꯤ ꯂꯩꯔꯦ꯫ ꯑꯗ ꯅꯤꯡꯁꯤꯡꯉꯒ ꯑꯗꯨꯝ ꯆꯥꯕ ꯉꯝꯅꯅꯕ ꯁ꯭ꯇꯥꯏꯜ ꯂꯩꯅꯁꯤ꯫ ꯌꯥꯏ꯫ ꯍꯣꯏ꯫ ꯑꯗꯣ ꯗꯥꯟꯁ ꯇꯧꯔꯗꯤ ꯆꯥꯁꯤꯜꯂꯣ꯫ ꯑꯗꯨꯅꯦ, ꯅꯪ ꯗꯥꯟꯁ ꯇꯧꯔ ꯌꯦꯡꯉꯨ ꯃꯣꯏꯒꯤ꯫ ꯗꯥꯟꯁꯀꯤꯗꯤ ꯅꯣꯏ ꯌꯨꯇ꯭ꯌꯨꯕ ꯑꯣꯏꯒꯦꯔꯥ, ꯃꯨꯛꯕꯥꯡ ꯑꯣꯏꯒꯦꯔꯥ, ꯑꯗꯣ ꯆꯥꯛ ꯄꯤꯠꯇꯅ ꯆꯥꯁꯤꯜꯂꯒ ꯗꯥꯟꯁ ꯇꯧꯕ ꯀꯥꯏꯗꯨꯗꯤ ꯅꯣꯏ ꯈꯤꯇꯪ ꯀꯩꯅꯣ ꯇꯧꯅꯨ꯫ ꯑꯗꯨ ꯈꯤꯇꯪ ꯈꯟꯊꯕꯤꯌꯨ꯫ ꯑꯗꯣ ꯗꯥꯟꯁ ꯅꯠꯇꯕ ꯑꯃ ꯇꯧꯔꯒꯦ꯫ ꯅꯪ ꯑꯗꯨ ꯍꯥꯏꯔꯨꯅꯨ꯫ ꯆꯞ ꯃꯥꯟꯅꯩ ꯀꯩꯗꯧꯋꯦ? ꯃꯣꯏꯗꯤ ꯂꯣꯏꯗꯧꯔꯦ꯫ ꯉꯥꯛꯇꯪ ꯗꯥꯟꯁ ꯇꯧꯕ ꯀꯩ ꯀꯥꯏꯒꯦ? ꯇꯧꯊꯣꯛ ꯂꯣꯏ ꯀꯩꯅꯣ꯫ ꯅꯪ ꯇꯧꯗ ꯌꯥꯄꯣꯠꯇꯦ꯫ ꯃꯣꯏ ꯗꯥꯟꯁ ꯁꯦꯔꯥꯟ ꯇꯨꯔꯥꯟ ꯍꯥꯏꯖꯤꯜꯂꯛꯑꯗꯤ꯫ ꯍꯥꯏꯔꯣꯏ, ꯅꯣꯏ ꯑꯄꯥꯝꯕꯅꯤ꯫ ꯍꯥꯏꯔꯣꯏꯗꯤ ꯅꯣꯏ ꯑꯄꯥꯝꯕꯅꯤ꯫ ꯑꯗꯨ ꯗꯥꯟꯁ ꯇꯧꯗꯅꯕ ꯆꯥꯁꯤꯜꯂꯁꯦꯕ꯫ ꯃꯥꯅꯦ, ꯑꯗꯨꯅꯦ ꯑꯩ ꯃꯉꯣꯟꯗ ꯍꯥꯏꯁꯦ꯫ ꯍꯦꯟꯖꯤꯜꯂꯦ ꯌꯥꯗ꯭ꯔꯦ꯫ ꯕꯤꯗ꯭ꯌꯥꯅ ꯗꯥꯟꯁ ꯇꯧꯅꯤꯡꯕ꯫ ꯁꯤ ꯃꯨꯛꯕꯥꯡꯁꯦ ꯄꯨꯛ ꯅꯥꯔꯦ ꯑꯩ ꯌꯥꯔꯦ꯫ ꯑꯩꯈꯣꯏ ꯅꯤꯉꯣꯜꯁꯤꯡꯁꯦ ꯌꯥꯝꯕꯅꯦ, ꯑꯗꯨ ꯁꯨꯗ꯭ꯔꯤ꯫ ꯁꯤꯅ ꯑꯩꯒꯤ ꯅꯨꯄꯥ꯫ ꯅꯣꯡꯃ ꯁꯨꯍꯜꯂꯛꯀꯦ꯫ ꯑꯗꯒꯤ ꯁꯤꯅ ꯏꯅꯥꯎꯄꯤ ꯅꯨꯄꯥ꯫ ꯑꯗꯨꯝ ꯁꯤꯅ ꯃꯌꯥꯝꯅꯁꯨ ꯁꯨꯍꯟꯕꯤꯔꯣ ꯈꯣꯠꯄꯤꯔꯣ, ꯑꯗꯨꯝ ꯃꯦꯁꯦꯖ ꯅꯨꯡꯁꯦꯖ ꯑꯗꯒꯤ ꯑꯗꯨꯝ ꯊꯥꯕꯤꯔꯛꯑꯣ, ꯑꯗꯨꯝ ꯁꯨꯍꯟꯖꯔꯛꯀꯦ, ꯑꯗꯒꯤ ꯄꯨꯂꯞ ꯄꯨꯟꯃꯤꯟꯖꯔꯛꯀꯦ꯫ ꯄꯨꯟꯃꯤꯟꯖꯔꯛꯀꯦ, ꯑꯗꯨꯒ ꯃꯌꯥꯝꯅ ꯑꯄꯥꯝꯕꯗꯨ ꯑꯗꯨꯝ ꯍꯥꯏꯕꯤꯔꯛꯄ ꯃꯇꯝꯗ ꯑꯩꯈꯣꯏ ꯃꯌꯥꯝ ꯑꯍꯥꯟꯕꯁꯤꯗꯤ welcome. Dance ꯇꯧꯗꯣꯔꯦ꯫ ꯑꯍꯥꯟꯕꯗꯁꯨ ꯑꯗꯨꯝ ꯇꯧꯕ꯫ ꯂꯥꯁꯇ ꯗꯨꯀꯥꯟꯗ ꯅꯥꯇꯩ ꯆꯥꯗ꯭ꯔꯗꯤ ꯈꯔ ꯇꯧꯕ ꯌꯥꯏ꯫ ꯑꯩ ꯗꯥꯟꯁꯇꯤ ꯇꯧꯔꯅꯤ ꯉꯁꯤ꯫ ꯑꯩ ꯈꯪꯈ꯭ꯔꯦ꯫ ꯆꯥꯛꯇꯣꯠ ꯑꯃ ꯂꯣꯏꯗ꯭ꯔꯤꯕꯣ? ꯆꯥꯛꯇꯣꯠ ꯑꯃ ꯂꯣꯏꯗ꯭ꯔꯤꯕꯣ? ꯅꯪꯉꯣꯟꯗ ꯌꯥꯗ꯭ꯔꯤꯉꯩ ꯆꯦꯂꯦꯟꯖ ꯆꯥꯔꯨ ꯌꯥꯗ꯭ꯔꯦ꯫ ꯑꯩꯅ ꯑꯃꯨꯛ ꯕꯤꯗꯥꯟꯗꯒꯤ ꯑꯩꯅ ꯃꯨꯛꯕꯥꯡ ꯐꯖꯅ ꯆꯦꯂꯦꯟꯖ ꯇꯧꯍꯟꯒꯦ ꯅꯕꯥꯅꯤ ꯈꯜꯂꯦ, ꯅꯪ ꯌꯥꯗ꯭ꯔꯦ꯫ ꯇꯧꯍꯜꯂꯔꯣꯏ꯫ ꯑꯣꯖꯥ ꯗꯥꯟꯁ ꯇꯧ ꯇꯥꯕꯅꯦ꯫ ꯆꯨꯝ ꯑꯅꯤꯈꯛ ꯆꯥꯔꯦ꯫ ꯆꯞꯈ꯭ꯔꯅꯤ꯫ ꯁꯨꯄꯔ ꯒ꯭ꯂꯨ ꯅꯞꯈ꯭ꯔꯦ꯫ ꯗꯥꯟꯁ ꯇꯧ ꯇꯥꯕꯅꯤ, ꯑꯗꯨꯗꯤ ꯎꯄꯥꯏ ꯂꯩꯇꯦ꯫ ꯗꯥꯟꯁ ꯇꯧ ꯇꯥꯕꯅꯤ꯫ ꯑꯗꯨ ꯀꯩꯅꯣꯅꯦ, ꯃꯌꯥꯝ ꯄꯨꯟꯃꯤꯟꯅꯔꯅꯤ, ꯃꯌꯥꯝ ꯈꯟꯕꯤꯅꯨ꯫ ꯑꯗꯨꯒ ꯑꯩꯗꯪ ꯗꯥꯟꯁ ꯇꯧꯗꯧ ꯅꯠꯇꯦ꯫ ꯑꯗꯨꯒ ꯉꯥ ꯌꯦꯠꯇ ꯐꯝꯃꯤꯕ ꯑꯅꯤꯁꯤꯁꯨ ꯑꯗꯨꯝ ꯌꯥꯎꯔꯛꯀꯅꯤ꯫ ꯑꯗꯨ ꯃꯌꯥꯝ ꯈꯪꯕꯤꯌꯨ꯫ ꯑꯗꯨ ꯑꯩꯅ ꯉꯝꯗ ꯇꯥꯔꯁꯨ ꯃꯕꯥꯅꯤꯅ ꯈꯣꯠꯆꯟꯕꯤꯕ ꯑꯗꯨꯝ ꯌꯥꯏ꯫ ꯃꯣꯏ ꯉꯁꯥꯏ ꯍꯥꯎꯗꯤ ꯌꯥꯝ ꯍꯥꯎꯋꯦ꯫ ꯅꯪꯅ ꯄꯥꯛ ꯈꯣꯠꯆꯤꯟꯕꯗꯅꯦ ꯌꯥꯝ ꯂꯣꯏꯔꯕꯅꯦ꯫ ꯁꯤ ꯌꯧꯔꯝꯕꯅꯦ, ꯁꯤ ꯌꯧꯔꯦ꯫ ꯀꯩꯅꯣꯅꯦ, ꯃꯌꯥꯝ ꯑꯗꯨꯝ ꯋꯥ ꯉꯥꯡꯕ ꯆꯠꯄꯗ ꯑꯗꯨꯝ ꯎꯔꯝꯒꯅꯤ, ꯑꯗꯨꯒ ꯑꯩꯅ ꯐꯤ ꯊꯥꯏꯁꯦ ꯌꯥ ꯍꯣꯕꯩꯅꯦ꯫ ꯑꯁ, ꯍꯌꯦꯡ ꯁꯤꯒꯨꯝꯕ ꯃꯨꯛꯕꯥꯡ, ꯑꯣ꯫ ꯍꯥꯎꯁꯨ ꯍꯥꯎꯋꯦ, ꯃꯣꯔꯣꯛꯁꯨ ꯁꯥꯔꯦ꯫ ꯑꯣꯛꯄꯗꯁꯨ ꯁꯤꯗꯣꯔꯦ꯫ ꯑꯩꯗꯤ ꯀꯃꯥꯏꯅ ꯇꯧꯅꯤ? ꯆꯥꯛ ꯆꯥꯕꯗ ꯀꯞ ꯀꯞ ꯆꯥꯒꯦ ꯇꯧꯔꯤ꯫ ꯑꯩꯁꯨꯅꯦꯃꯤ꯫ ꯃꯌꯥꯝꯁꯤꯗꯤ ꯍꯔꯥꯎꯕꯒꯤ ꯄꯤꯅꯤ꯫ ꯄꯤ ꯃꯈꯜ ꯑꯅꯤ ꯁꯨꯏ꯫ ꯄꯨꯟꯁꯤꯔꯣꯟꯗ ꯃꯣꯃꯣ ꯃꯤꯅꯣꯛ ꯁ꯭ꯃꯥꯏꯂꯤꯡ ꯐꯦꯁꯇ ꯑꯗꯨꯝ ꯎꯕꯤꯌꯨ꯫ ꯀꯃꯥꯏꯅ ꯇꯧꯅꯤ ꯑꯩꯗꯤ? ꯄꯦꯟꯗꯕ ꯌꯥꯎꯔꯦ ꯍꯥꯏꯗꯅ ꯃꯁꯥ ꯃꯇꯣꯝꯇ ꯍꯥꯟꯅ ꯍꯥꯏꯖꯔꯦ꯫ ꯑꯩꯗꯣ ꯅꯪꯉꯣꯟꯗ ꯍꯥꯟꯅ ꯐꯥꯛ ꯇꯧꯊꯣꯛꯀꯅꯤ꯫ ꯌꯥꯔꯦ, ꯗꯥꯟꯁꯇꯤ ꯑꯩꯈꯣꯏ ꯇꯧ ꯇꯥꯕꯅꯦ ꯍꯥ꯫ ꯗꯥꯟꯁꯇꯤ ꯃꯤ ꯑꯣꯏ꯫ ꯇꯥꯃꯣꯒ ꯕꯤꯔꯦꯟꯗꯒꯅ ꯉꯝꯖꯟꯗꯕꯅꯤꯅ꯫ ꯇꯥꯗꯧꯔꯦ꯫ ꯇꯥꯗꯧꯔꯦ꯫ ꯅꯪ ꯊꯣꯡꯕ ꯃꯊꯥ ꯁꯥꯔꯦ꯫ ꯌꯨꯝ ꯂꯣꯝꯗꯒ ꯌꯦꯡꯉꯝꯃꯒ ꯀꯩꯅꯣ ꯑꯩ ꯅꯣꯛꯄꯗ ꯄꯤ ꯇꯥꯏ, ꯀꯃꯥꯏꯅ ꯇꯧꯔꯤꯅꯣ ꯈꯪꯗꯦ꯫ ꯍꯥ? ꯑꯩꯗꯤ ꯄꯤꯗ ꯅꯠꯇꯦ, ꯃꯥꯏꯗꯤ ꯂꯣꯏ ꯇꯥꯔꯦ꯫ ꯗꯥꯟꯁ ꯇꯧ ꯇꯥꯔꯦ, ꯎꯄꯥꯏ ꯂꯩꯇ꯭ꯔꯦ꯫ ꯉꯝꯗ꯭ꯔꯦ ꯅꯪ ꯇꯧꯔꯤꯁꯤꯗꯤ꯫ ꯉꯝꯃꯔꯣꯏ ꯍꯥꯏꯔ, ꯃꯣꯏ ꯉꯝꯃꯔꯣꯏꯅ ꯍꯥꯏꯔꯕꯅꯤꯅ ꯌꯥꯅꯔꯁꯤ꯫ ꯑꯩꯁꯨ ꯉꯝꯕ ꯋꯥꯔꯦ ꯍꯥꯏꯕ꯫ ꯃꯣꯏꯁꯨ ꯂꯦꯝꯃꯗꯤ ꯗꯥꯟꯁ ꯇꯧꯔꯣꯏ꯫ ꯃꯥꯅꯦ, ꯃꯥꯅꯦ, ꯑꯗꯨꯗꯤ ꯆꯨꯝꯃꯤ꯫ ꯃꯥꯅꯦ꯫ ꯑꯩꯈꯣꯏ ꯆꯥꯅꯤ, ꯂꯣꯏ ꯆꯥꯅꯤ꯫ ꯑꯩꯈꯣꯏ ꯃꯣꯔꯣꯛꯇꯤ ꯇꯞ ꯇꯞ ꯆꯥꯒꯦ꯫ ꯆꯥꯔꯣꯏ꯫ ꯑꯩ ꯃꯣꯔꯣꯛꯇꯤ ꯆꯥꯏ, ꯑꯩ ꯏꯁꯥꯅ ꯄꯥꯝꯗꯦ ꯍꯥꯏꯖꯒꯦ꯫ ꯃꯣꯔꯣꯛꯇꯤ ꯌꯥꯏꯌꯦ꯫ ꯑꯩ ꯏꯁꯥꯅ ꯄꯥꯝꯗꯦ ꯍꯥꯏꯖꯒꯦ ꯃꯣꯔꯣꯛꯇꯤ꯫ ꯅꯣꯛꯄꯗꯁꯨ ꯅꯪ ꯍꯨꯃꯥꯡ ꯇꯥꯕꯅꯦ꯫ ꯅꯨꯄꯤ ꯃꯈꯩ ꯏꯁꯩ ꯁꯛꯑꯕ ꯑꯩꯈꯣꯏꯅ ꯗꯥꯟꯁ ꯇꯧꯕ꯫ ꯑꯗꯨ ꯇꯧ ꯇꯥꯕ꯫ ꯃꯣꯏ ꯍꯥꯟꯅ ꯂꯣꯏꯕ ꯏꯁꯩ ꯁꯛ ꯇꯥꯕ꯫ ꯍꯣꯏ꯫ ꯑꯩꯈꯣꯏ ꯉꯁꯥꯏ ꯍꯥꯏꯒꯦꯗꯤ ꯍꯥꯟꯅ ꯂꯣꯏꯕ ꯏꯁꯩ ꯁꯛꯀꯅꯦꯅ꯫ ꯆꯠꯂꯣ꯫ ꯑꯗꯣ ꯍꯧꯖꯤꯛ ꯗꯥꯟꯁꯇꯤ ꯃꯣꯏ ꯑꯍꯨꯝ ꯑꯣꯏꯕꯅꯤꯅ ꯗꯥꯟꯁꯇꯤ ꯄꯨꯟꯅ ꯇꯧꯕ ꯌꯥꯏꯕꯀꯣ ꯃꯌꯥꯝ꯫ ꯑꯗꯣ ꯃꯌꯥꯏ ꯊꯪꯕ ꯆꯥꯛ ꯈꯨꯕꯤ ꯈꯨꯗꯣꯝꯕꯤ ꯆꯠꯄꯁꯦ, ꯃꯥꯒꯤꯗꯤ ꯊꯥꯁꯦ ꯃꯥ ꯇꯣꯡꯍꯜꯂꯒ ꯃꯇꯦꯛ ꯑꯃ ꯊꯧꯍꯟꯅꯤ꯫ ꯆꯥꯁꯜꯂꯣ꯫ ꯑꯩ ꯕꯦꯟꯗ, ꯌꯨꯇꯨꯕꯇ ꯁꯦꯔꯥꯟ ꯇꯨꯔꯥꯟ ꯄꯪꯉꯥꯡ ꯉꯥꯡꯕ ꯌꯥꯕ꯭ꯔꯣ? ꯌꯥꯏꯌꯦ꯫ ꯑꯗꯣ ꯈꯪꯗꯕ ꯃꯤꯅꯗꯤ ꯌꯥꯏ ꯈꯜꯂꯝꯒꯅꯤ, ꯑꯗꯨꯒ ꯈꯪꯗꯕ ꯃꯤꯗꯗꯤ, ꯑꯈꯪꯕ ꯃꯤꯗꯗꯤꯅꯦ, ꯌꯨꯇꯨꯕꯇ ꯁꯨꯃꯥꯏꯅ ꯖꯣꯛ ꯇꯧꯕꯁꯦ, ꯖꯣꯛ ꯑꯃꯗꯤ ꯈꯪꯉꯤ꯫ ꯍꯣꯏ꯫ ꯑꯗꯨ ꯇꯧꯕꯤꯗꯅꯕ ꯃꯌꯥꯝꯁꯨ ꯃꯌꯥꯝ ꯗꯥꯟꯁ ꯑꯩꯈꯣꯏ ꯇꯧꯔꯅꯤ ꯈꯪꯉꯦ, ꯁꯤꯝꯇꯪ ꯁꯤꯌꯥꯔ ꯇꯧꯖꯒꯦ꯫ ꯃꯥꯅꯦ, ꯃꯥꯅꯦ꯫ ꯃꯥꯅꯦ꯫ ꯃꯇꯦꯡ ꯄꯥꯡꯕꯤꯌꯨ꯫ ꯃꯇꯦꯡ ꯄꯥꯡꯕꯤꯌꯨ꯫ ꯎꯄꯥꯏ ꯂꯩꯇ꯭ꯔꯦ, ꯑꯩꯈꯣꯏ ꯗꯥꯟꯁ ꯇꯧ ꯇꯥꯔꯦ꯫ ꯀꯩꯅꯣꯅꯦ, ꯃꯣꯏ ꯗꯥꯟꯁ ꯇꯧꯔꯦ꯫ ꯌꯥꯝ ꯅꯨꯡꯉꯥꯏꯇꯦ꯫ ꯏꯆꯦ꯫ ꯍꯥꯎ꯫ ꯗꯥꯟꯁꯇꯨꯗꯤ꯫ ꯗꯥꯟꯁ ꯑꯩꯈꯣꯏ ꯇꯧꯗ꯭ꯔꯕꯅꯤ꯫ ꯎꯄꯥꯏ ꯂꯩꯇ꯭ꯔꯦ꯫ ꯌꯥꯝ ꯅꯨꯡꯉꯥꯏꯇꯦ꯫ ꯅꯣꯏ ꯁꯦꯂꯦꯟꯗ ꯇꯧꯔꯦ, ꯑꯍꯨꯝꯂꯛ ꯁꯨꯕꯤꯔꯛꯑꯅꯨ꯫ ꯑꯩꯈꯣꯏꯅ ꯑꯃꯨꯛ ꯇꯧꯔꯛꯑꯅꯤ꯫ ꯗꯥꯟꯁꯇꯨꯗꯤ ꯑꯗꯨꯝ ꯑꯩꯈꯣꯏꯒꯤ ꯏꯆꯟ ꯏꯆꯦ ꯃꯌꯥꯝ ꯑꯗꯨꯝ ꯇꯧꯗꯣꯔꯦ꯫ ꯑꯗꯨꯒ ꯑꯩꯈꯣꯏ ꯍꯥꯆꯟ ꯈꯣꯠꯆꯟꯕ ꯃꯌꯥꯝ ꯎꯕꯤꯔꯅꯨ, ꯌꯦꯡꯕꯤꯔꯅꯨ꯫ ꯑꯗꯨ ꯑꯗꯨꯝ ꯃꯣꯏ ꯗꯥꯟꯁ ꯇꯧꯗꯣꯔꯦ, ꯃꯣꯏꯅ ꯉꯝꯗ꯭ꯔꯕꯅꯤꯅ꯫ ꯃꯣꯏꯅ ꯉꯝꯗ꯭ꯔꯕꯅꯤꯅ꯫ ꯑꯗꯣ ꯑꯩꯈꯣꯏꯗꯤ ꯅꯨꯡꯁꯤꯅꯕꯅꯤꯅ ꯁꯤ 50-50 ꯇꯧꯁꯦ꯫ ꯃꯥꯅꯦ, ꯃꯥꯅꯦ꯫ ꯑꯩꯈꯣꯏꯁꯨ ꯃꯆꯦꯠ ꯃꯆꯦꯠ ꯇꯧꯕꯤꯔꯣ꯫ ꯄꯥꯏꯌꯣ, ꯄꯥꯏꯌꯣ꯫ ꯑꯩꯒꯤ, ꯑꯗꯒꯤꯗꯤ ꯑꯩꯈꯣꯏ ꯄꯨꯜꯂꯤꯕ ꯏꯆꯥ ꯏꯁꯨ ꯃꯌꯥꯝꯅ ꯎꯔꯒ ꯑꯩꯈꯣꯏꯒꯤ ꯃꯨꯛꯕꯥꯡꯁꯦ ꯐꯖꯩ ꯑꯣꯔ ꯐꯖꯗꯦ ꯍꯥꯏꯕꯗꯨ ꯀꯃꯦꯟꯗ ꯃꯌꯥꯝ ꯑꯝꯇ ꯁꯕꯁꯀ꯭ꯔꯥꯏꯕ ꯇꯧꯕꯤꯔꯝꯃꯨ꯫ ꯑꯗꯨꯒ ꯅꯨꯡꯁꯤꯕꯤꯗꯨꯅ ꯀꯃꯦꯟꯗ ꯑꯝꯇ ꯃꯌꯥꯝꯅ ꯑꯃꯨꯛꯇꯪ ꯀꯃꯦꯟꯗ ꯐꯖꯩ ꯑꯣꯔ ꯐꯖꯗꯦ ꯍꯥꯏꯕ ꯊꯤꯝꯗꯨ ꯎꯠꯄꯤꯔꯝꯃꯨ, ꯍꯥꯏꯕꯤꯔꯝꯃꯨ꯫ ꯑꯩꯈꯣꯏ ꯁꯦꯝꯗꯣꯛꯄ ꯉꯝꯗꯕꯒꯤ ꯆꯥꯡ ꯌꯦꯡꯖꯒꯦ꯫ ꯌꯦꯁ꯫ ꯑꯩ ꯋꯥ ꯉꯥꯡꯗꯦ, ꯑꯩ ꯀꯩꯅꯣ꯫ ꯌꯥꯍꯧꯕꯁꯤꯁꯨ ꯃꯌꯥꯝꯅ ꯁꯕꯁꯀ꯭ꯔꯥꯏꯕ ꯇꯧꯕꯤꯗꯨꯅ ꯌꯥꯍꯧꯕꯁꯤꯁꯨ ꯃꯊꯪꯗ ꯍꯥꯞꯄ ꯉꯝꯕ ꯑꯣꯏꯖꯒꯦ꯫ ꯌꯥꯒꯤꯗꯤ, ꯌꯥꯒꯤ ꯃꯇꯥꯡꯗꯗꯤ ꯑꯃꯨꯛ ꯄꯨꯟꯁꯤꯒꯤ ꯑꯣꯏꯅ ꯑꯩ ꯌꯥ ꯍꯥꯞꯆꯔꯔꯣꯏ꯫ ꯑꯣ꯫ ꯑꯁꯤꯃꯗꯤ ꯈꯪꯗ꯭ꯔꯦ꯫ ꯌꯥꯔꯦ, ꯁꯤꯗꯤ ꯅꯣꯏꯅ ꯍꯥꯄꯛꯄꯅꯦ, ꯑꯩꯈꯣꯏ ꯑꯣꯏꯔꯦꯀꯣ꯫ ꯃꯈꯣꯡꯁꯤꯁꯨ, ꯃꯈꯣꯡ ꯑꯩꯈꯣꯏꯅ ꯉꯝꯃꯦꯀꯣ꯫ ꯀꯗꯥꯏꯗꯒꯤ ꯃꯈꯣꯡꯅꯣ ꯄꯨꯛ ꯄꯨꯛ ꯊꯜꯂꯒ? ꯑꯩꯈꯣꯏꯅ ꯉꯝꯃꯦꯀꯣ꯫ ꯑꯩꯈꯣꯏꯅ ꯉꯝꯃꯕꯅꯤ꯫ ꯕꯦꯟꯗ ꯀꯅꯥꯅ ꯉꯝꯈ꯭ꯔꯒꯦ? ꯑꯩꯈꯣꯏꯅ ꯉꯝꯈ꯭ꯔꯕꯣ? ꯁꯤꯅ ꯌꯥꯝ ꯆꯪꯉꯛꯄꯅꯦ, ꯉꯝꯃꯦ ꯑꯩꯈꯣꯏꯅ꯫ ꯗꯥꯟꯁ ꯇꯧ ꯇꯥꯔꯦ, ꯎꯄꯥꯏ ꯂꯩꯇꯦ꯫ ꯅꯨꯄꯥ ꯀꯥꯡꯕꯨꯅ ꯌꯥꯝꯅ ꯌꯥꯝꯅ ꯃꯨꯛꯅ ꯆꯦꯂꯦꯟꯖ ꯇꯧꯔꯒ꯫ ꯀꯩꯅꯣꯅꯦ, ꯀꯩꯅꯣꯅꯦ, ꯃꯌꯥꯝ ꯑꯗꯨꯝ ꯇꯥꯕꯤꯌꯣ꯫ ꯃꯣꯏꯒꯤ ꯅꯨꯄꯤ ꯀꯥꯡꯕꯨꯁꯦ ꯄꯨꯛ ꯑꯣꯏꯔꯝꯗ꯭ꯔꯦ, ꯑꯣꯡꯂꯤ ꯂꯕꯨꯛ꯫ ꯑꯗꯣ ꯃꯌꯥꯝꯅꯁꯨ ꯑꯗꯨꯝ ꯆꯥꯕ ꯊꯛꯄꯒꯤꯗꯃꯛꯇ ꯀꯩꯅꯣ, ꯐꯥꯁ ꯇꯥꯕꯤ, ꯁꯦꯀꯦꯟ ꯇꯥꯕꯤ ꯍꯥꯏ ꯇꯥꯔꯗꯤ ꯑꯩꯈꯣꯏ ꯁꯣꯝ ꯑꯍꯨꯝꯁꯤꯗ ꯑꯗꯨꯝ ꯀꯃꯦꯟ ꯄꯤꯕ ꯌꯥꯅꯤ꯫ ꯏꯕꯥꯅꯤ ꯅꯤꯛꯈꯥꯏ ꯇꯥꯔꯦ ꯍꯧꯖꯤꯛ, ꯑꯩꯈꯣꯏ ꯑꯍꯨꯝ꯫ ꯑꯩꯈꯣꯏ ꯅꯨꯄꯥ ꯑꯍꯨꯝ ꯗꯥꯟꯁ ꯇꯧ ꯇꯥꯔꯦ꯫ ꯎꯄꯥꯏ ꯂꯩꯇꯦ, ꯅꯤꯛ ꯇꯥꯕꯅꯦ꯫ ꯑꯗꯣ ꯑꯩꯈꯣꯏ ꯇꯣꯝꯗ ꯅꯤꯡꯁꯤꯡꯕ ꯗꯥꯟꯁ ꯅꯤꯛꯇꯣꯏꯔ ꯑꯩꯈꯣꯏꯅ ꯉꯝꯗ꯭ꯔꯕꯅꯤꯅ꯫ ꯑꯗꯨꯒ ꯃꯣꯏꯅ ꯍꯥꯏꯔꯒ ꯑꯩ ꯃꯇꯧ ꯇꯥꯔꯦ꯫ ꯃꯣꯏꯅ ꯍꯥꯏꯔꯒ ꯆꯣꯏꯁꯇꯣ ꯇꯧꯗꯣꯏꯔꯥ, ꯃꯣꯏꯅ ꯍꯥꯏꯔꯒ ꯑꯗꯨꯅꯤ, ꯑꯗꯨ ꯇꯧꯕꯅ ꯍꯥꯏꯗꯣꯏꯔꯥ? ꯑꯩꯈꯣꯏ ꯑꯍꯩꯕꯗꯣ ꯇꯧꯔꯗꯧ꯫ ꯀꯩ ꯎꯄꯥꯏ ꯂꯩ? ꯀꯩꯗꯤ ꯎꯄꯥꯏ ꯂꯩ? ꯇꯧꯗꯥꯃꯤ꯫ ꯅꯪ ꯇꯧꯍꯜꯂꯦꯗꯅ, ꯅꯪ ꯈꯔ ꯆꯥꯁꯤꯜꯂꯝꯃꯗꯤ ꯁꯤ ꯊꯣꯛꯀꯗ꯭ꯔꯣ? ꯑꯁ꯫ ꯕꯤꯗꯥꯟꯗꯁꯨ ꯉꯁꯤ ꯆꯥꯕ ꯍꯜꯂꯦ꯫ ꯁꯤꯗꯩ ꯁꯤꯐꯥꯎꯅꯤ ꯆꯥꯁꯤꯟꯈ꯭ꯔꯤꯁꯦ꯫ ꯕꯤꯗꯥꯟꯗ ꯑꯩꯈꯣꯏꯅ ꯇꯧꯗꯕꯅꯤ ꯀꯥꯏ꯫ ꯆꯥꯗꯦ, ꯇꯥꯃꯣ ꯆꯥꯗꯦ, ꯏꯆꯦ ꯇꯥꯃꯣ ꯆꯥꯗꯦ꯫ ꯇꯥꯃꯣ ꯆꯥꯗꯦ꯫ ꯇꯥꯃꯣ ꯆꯥꯗꯦ, ꯑꯗꯨ ꯌꯨꯝꯗ ꯆꯥꯔꯨꯔꯣ꯫ ꯗꯥꯏꯃꯣ ꯆꯥꯗꯦ꯫ ꯈꯪꯗꯦꯕ꯫ ꯍꯣꯏ, ꯆꯥꯗꯕ꯫ ꯑꯗꯨꯗꯤ ꯂꯣꯏꯔꯕꯅꯤꯅ꯫ ꯁꯤꯗꯤ ꯃꯣꯏꯅ ꯄꯤꯔꯝꯕꯅꯦ꯫ ꯃꯣꯏꯅ ꯄꯤꯔꯝꯕꯗꯣ ꯆꯥꯔꯁꯦ꯫ ꯁꯤꯗꯤ ꯅꯝꯗ ꯆꯥꯏ ꯍꯣꯔꯦꯟ ꯑꯗꯨꯝ꯫ ꯌꯥꯔꯦ꯫ ꯆꯥꯊꯣꯛꯑꯣ, ꯀꯩꯗꯧꯔꯒꯦ? ꯊꯛꯇꯣꯛꯑꯣ, ꯑꯗꯨꯒ ꯑꯩꯈꯣꯏꯒꯤ ꯇꯥꯏꯃꯤꯡꯗꯣ ꯀꯥꯏꯐꯥꯎ ꯌꯧꯕꯒꯦ ꯍꯥꯏꯐꯦꯠ ꯌꯦꯡꯉꯣ, ꯂꯣꯏꯁꯟ ꯅꯪꯅ, ꯑꯗꯨꯒ ꯁꯤ ꯆꯥꯎꯋꯣ꯫ ꯁꯤ ꯆꯥꯕ ꯌꯥ, ꯌꯥ, ꯌꯥ꯫ ꯗꯥꯟꯁꯇ ꯑꯃꯨꯛ ꯀꯩꯗ ꯑꯃꯨꯛ ꯅꯝꯖꯔꯒꯦ, ꯑꯗꯨ ꯇꯧꯔꯒꯦ, ꯈꯣꯠꯂꯒꯦ ꯍꯥꯏꯕ ꯋꯥꯔꯤꯗꯨ꯫ ꯌꯥꯔꯁꯤꯔꯥ? ꯌꯥꯔꯦ, ꯌꯥꯔꯦ꯫ ꯌꯥꯔꯦ꯫ ꯁꯣꯝꯗ ꯑꯩ ꯁꯤ ꯆꯥꯒꯦ꯫ ꯑꯣ, ꯃꯌꯥꯝ ꯉꯥꯡꯉꯣ, ꯉꯥꯡꯉꯣ, ꯉꯥꯡꯉꯣ꯫ ꯉꯥꯡꯅꯤꯡꯕ ꯉꯥꯡꯉꯣ꯫ ꯍꯣꯔꯦꯟ ꯀꯣꯟ ꯆꯥꯔꯣꯅꯦ꯫ ꯁꯤ ꯍꯥꯏ ꯂꯣꯏꯔꯀꯥꯟꯗ꯫ ꯍꯥꯏꯌꯣ ꯑꯗꯨꯃꯥꯏꯅ꯫ ꯃꯌꯥꯝ ꯑꯗꯨꯗꯤ ꯄꯅꯤꯁꯃꯦꯟ ꯂꯣꯝꯗ ꯑꯃꯨꯛ ꯃꯥꯏ ꯑꯣꯟꯁꯤꯜꯂꯁꯤ꯫ ꯑꯩꯈꯣꯏ ꯑꯍꯨꯝ ꯁꯀꯤꯔꯥ ꯆꯥꯗꯧꯔꯦ꯫ ꯁꯀꯤꯔꯥ ꯆꯥꯗꯧꯔꯦ꯫ ꯑꯩ ꯏꯅꯥꯎꯄꯥꯁꯤꯅ꯫ ꯑꯩꯁꯨ ꯌꯥꯎꯅꯤꯡꯉꯦ꯫ ꯎꯄꯥꯏ ꯂꯩꯇꯦ꯫ ꯅꯍꯥꯟꯈꯩ ꯌꯥꯝ ꯃꯥꯅ ꯑꯗꯨꯝ ꯍꯪꯉꯝꯕꯅꯦꯕꯀꯣ꯫ ꯉꯁꯤꯗꯤ ꯑꯩꯈꯣꯏ ꯆꯦ ꯑꯅꯤ ꯂꯥꯛꯑꯕꯅꯤꯅ ꯃꯣꯏ ꯃꯩꯁꯤꯗ ꯄꯤꯔꯦ꯫ ꯌꯥꯝ ꯍꯔꯥꯎꯋꯦ꯫ ꯑꯩꯈꯣꯏ ꯂꯥꯡꯂꯦꯟꯅ ꯗꯥꯏꯉꯣꯆꯥꯗ ꯀꯔꯞꯁꯟ ꯇꯧ ꯂꯩꯔꯝꯃꯦ꯫ ꯀꯔꯞꯁꯟ ꯇꯧꯗꯦ꯫ ꯅꯠꯇꯦ, ꯂꯥꯡꯂꯦꯟ ꯃꯤꯒꯤꯁꯨ ꯌꯨꯇꯨꯕ ꯅꯨꯡꯇꯨꯕ ꯃꯌꯥꯝ ꯍꯥꯡꯖꯔꯤꯅꯤ꯫ ꯑꯗꯨꯒ ꯌꯨꯇꯨꯕ ꯍꯥꯡꯗꯅ ꯈꯣꯠꯇꯅ ꯃꯤꯒꯤꯁꯨ ꯁꯕꯁꯀ꯭ꯔꯥꯏꯕ ꯇꯧꯗꯅ ꯇꯧꯖꯔꯤꯅꯤ꯫ ꯑꯗꯨꯒ ꯅꯆꯦ ꯑꯅꯤ ꯈꯤꯇꯪ ꯆꯤꯡꯈꯠꯀꯅꯨ꯫ ꯅꯇꯩ ꯃꯌꯥꯝꯁꯨ ꯆꯤꯡꯈꯠꯂꯨ꯫ ꯆꯤꯡꯈꯠꯇꯣꯏꯅꯦ꯫ ꯑꯗꯨꯒ ꯅꯆꯦ ꯑꯅꯤꯗꯤ ꯍꯥꯟꯅ ꯆꯤꯡꯈꯠꯀꯅꯨ꯫ ꯑꯗꯣ ꯃꯌꯥꯝ, ꯑꯩꯈꯣꯏ ꯏꯆꯦ ꯑꯅꯤꯁꯦ, ꯑꯩꯈꯣꯏ ꯅꯤꯉꯣꯜꯁꯦ ꯈꯔ ꯌꯥꯝꯃꯦꯕꯀꯣ꯫ ꯑꯗꯨꯅ ꯑꯩꯈꯣꯏ ꯅꯤꯉꯣꯜꯁꯦ ꯏꯆꯦ ꯑꯅꯤ, ꯏꯆꯦ ꯌꯥꯏꯃꯅꯦ, ꯁꯤꯅ ꯑꯩꯒꯤ ꯃꯊꯛ ꯏꯆꯦꯅꯦ꯫ ꯑꯗꯣ ꯑꯩꯈꯣꯏ ꯏꯆꯦ ꯑꯍꯟ ꯋꯥꯠꯂꯤ, ꯑꯗꯒꯤ ꯑꯩꯒꯤ ꯏꯅꯥꯎꯄꯤ ꯑꯅꯤ ꯋꯥꯠꯂꯤ, ꯏꯅꯥꯎꯄꯥ ꯑꯅꯤ ꯑꯃꯁꯨ ꯋꯥꯠꯂꯤ꯫ ꯑꯗꯨꯅ ꯅꯣꯡꯃ ꯃꯇꯥꯡ ꯆꯥꯕ ꯑꯝꯇ ꯑꯃꯨꯛ ꯄꯨꯂꯞ ꯇꯧꯕ ꯉꯝꯕ ꯑꯣꯏꯖꯔꯛꯀꯦ꯫ ꯑꯗꯣ ꯉꯁꯤꯒꯤ ꯑꯣꯏꯅꯗꯤ ꯑꯩꯈꯣꯏ ꯆꯦ ꯑꯅꯤꯁꯤꯒ ꯑꯣꯏꯅ ꯄꯨꯜꯂꯦꯕꯀꯣ꯫ ꯑꯗꯣ ꯃꯊꯪꯗꯗꯤ, ꯃꯊꯪ ꯍꯥꯏꯗꯤ ꯍꯧꯖꯤꯛ, ꯃꯊꯪ ꯃꯊꯪ ꯅꯠꯇ꯭ꯔꯁꯨ ꯑꯗꯨꯝ ꯍꯥꯏꯗꯤ ꯉꯝꯅꯕ ꯍꯥꯏꯇꯥꯔꯦ, ꯏꯆꯤꯜ ꯏꯅꯥꯎ ꯃꯌꯥꯝꯗꯣ ꯑꯗꯨꯝ ꯄꯨꯟꯕ ꯉꯝꯅꯕ ꯑꯗꯨꯝ ꯍꯣꯠꯅꯖꯔꯛꯀꯦ꯫ ꯍꯥꯏꯗꯤ ꯃꯥꯏ ꯃꯥꯏ ꯌꯨꯝ ꯂꯣꯏꯅ ꯂꯥꯞꯅꯩꯌꯦꯕꯀꯣ, ꯂꯣꯏꯅ ꯂꯥꯞꯅꯕꯅꯤꯅ ꯁꯨꯝ ꯀꯩꯅꯣ ꯄꯨꯟꯖꯟꯅꯕ ꯍꯣꯠꯅꯕꯗ ꯋꯥꯕ ꯍꯥꯏꯇꯥꯔꯦ꯫ ꯑꯗꯣ ꯉꯁꯤꯗꯤ ꯃꯇꯥꯡ ꯆꯥꯕ ꯑꯃꯁꯨ ꯑꯣꯏꯔꯦ, ꯏꯆꯦ ꯑꯅꯤꯒ ꯄꯨꯟꯕ ꯐꯪꯕꯁꯦ꯫ ꯑꯗꯣ ꯃꯊꯪꯗꯗꯤ ꯃꯌꯥꯝꯗꯨꯁꯨ ꯑꯗꯨꯝ ꯄꯨꯟꯕ ꯉꯝꯅꯕ, ꯉꯝꯕ ꯑꯣꯏꯖꯔꯛꯀꯦ꯫ ꯑꯗꯣ ꯉꯁꯤꯗꯤ ꯑꯩꯈꯣꯏ ꯗꯗꯥꯅꯦ, ꯑꯩꯈꯣꯏ ꯏꯇꯩ ꯑꯅꯤ ꯑꯃꯅꯦ, ꯃꯣꯏ ꯑꯍꯨꯝꯁꯦ ꯗꯥꯟꯁ ꯇꯧꯍꯜꯂꯒꯦ ꯃꯌꯥꯝ ꯀꯣ꯫ ꯎꯄꯥꯏ ꯂꯩꯇꯦ꯫ ꯑꯃꯨꯛ ꯆꯪꯁꯤꯜꯂꯁꯤꯀꯣ ꯃꯌꯥꯝ꯫ ꯆꯥꯕ ꯂꯣꯏꯔꯕꯅꯦ, ꯄꯅꯤꯁꯃꯦꯟꯒꯤ ꯃꯇꯝꯗꯣ ꯌꯧꯔꯦ꯫ ꯄꯅꯤꯁꯃꯦꯟ ꯃꯇꯝꯗꯣ ꯌꯧꯔꯦ꯫ ꯑꯗꯨꯅ ꯃꯣꯏ ꯑꯍꯨꯝꯁꯦ ꯃꯌꯥꯝ ꯀꯩ ꯇꯧꯁꯟꯁꯤꯒꯦ? ꯗꯥꯟꯁ ꯑꯣꯏꯅ ꯃꯇꯦꯛ ꯑꯃ ꯇꯧꯍꯜꯂꯁꯤꯀꯣ꯫ ꯗꯥꯟꯁ ꯇꯧꯕ ꯌꯥꯕ ꯅꯠꯇ꯭ꯔꯥ? ꯌꯥꯏꯌꯦ꯫ ꯃꯌꯥꯝ ꯇꯧ ꯌꯥꯕ ꯅꯠꯇ꯭ꯔꯥ? ꯌꯥꯏꯌꯦ꯫ ꯀꯔꯝꯕ ꯗꯥꯟꯁꯅꯣ? ꯑꯩꯈꯣꯏꯗꯤ ꯏꯆꯨꯝ ꯆꯨꯝꯅ ꯑꯗꯨꯝ ꯂꯥꯜꯂꯦ꯫ ꯑꯗꯣ ꯀꯔꯤ ꯅꯣꯏꯅ ꯇꯧꯅꯤꯡꯕ ꯇꯧꯔꯣ ꯌꯥꯏ꯫ ꯗꯥꯟꯁꯁꯦ ꯅꯣꯏ ꯀꯔꯝꯕ ꯗꯥꯟꯁ ꯇꯧꯒꯦ ꯍꯥꯏꯅꯣ? ꯑꯗꯨꯒ ꯏꯁꯩ ꯊꯥꯗꯣꯔꯤꯕ ꯑꯣꯔ ꯊꯥꯗꯕꯤꯔꯥ? ꯏꯁꯩ ꯊꯥꯕꯗꯤ ꯌꯥꯎꯗꯦ꯫ ꯏꯁꯩ ꯌꯥꯎꯗꯕꯤꯗ ꯑꯩꯈꯣꯏ ꯏꯁꯩꯗꯣ ꯅꯆꯤꯟꯅ ꯑꯗꯨꯝ ꯁꯛꯆꯔꯒ ꯑꯗꯨꯝ ꯅꯤꯛꯆꯔꯒ꯫ ꯃ꯭ꯌꯨꯖꯤꯛ ꯑꯗꯨꯝ ꯄꯨꯂꯞ ꯄꯤꯌꯨ ꯁꯤꯅꯤꯅꯦ꯫ ꯑꯩꯈꯣꯏꯅ ꯁꯛꯑꯗꯤ ꯑꯃꯨꯛ ꯆꯥꯟꯅꯔꯔꯣꯏꯕꯀꯣ꯫ ꯑꯗꯨꯅ ꯑꯣ, ꯑꯗꯨꯗꯤ ꯅꯁꯥꯅ ꯁꯛꯑꯒ ꯑꯗꯨꯝ, ꯀꯩ ꯍꯥꯏꯅꯤ, ꯑꯗꯨꯝ ꯇꯥꯟꯅꯔꯣꯕ꯫ ꯅꯣꯏ ꯑꯗꯨꯝ ꯇꯥꯟꯅꯔꯒ ꯁꯛꯑꯦꯗꯅ, ꯑꯗꯨ ꯅꯣꯏ ꯑꯗꯨꯝ ꯗꯥꯟꯁ ꯅꯣꯏ ꯑꯄꯥꯝꯕ ꯇꯧꯔ ꯑꯗꯨꯝ ꯌꯥꯔꯦ꯫ ꯑꯗꯨꯗꯤ ꯗꯥꯟꯁꯁꯦ ꯃꯌꯥꯝ, ꯂꯥꯏꯉꯣ ꯆꯥꯗꯒꯤ ꯑꯩꯈꯣꯏꯒꯤ ꯄꯥꯅꯤꯁꯃꯦꯟ ꯄꯤꯕꯁꯦ ꯑꯩꯈꯣꯏꯒꯤ ꯑꯗꯨꯝ ꯏꯁꯥꯅ ꯌꯥꯖꯔꯦꯅ ꯑꯩꯈꯣꯏ ꯑꯗꯨꯝ ꯑꯩꯈꯣꯏ ꯑꯍꯨꯝ ꯑꯗꯨꯝ ꯍꯔꯥꯎ ꯍꯔꯥꯎ ꯂꯧꯖꯔꯦ, ꯌꯥꯖꯔꯦ꯫ ꯑꯗꯣ ꯌꯥꯖꯕꯁꯦ ꯏꯁꯩ ꯌꯥꯎꯗꯦ, ꯑꯗꯣ ꯁꯥꯡꯉꯤ ꯁꯥꯡꯗꯦ ꯍꯥꯏꯕꯒꯤ ꯄꯣꯠ ꯑꯩꯈꯣꯏꯗ ꯀꯃꯦꯟ ꯄꯤꯕ ꯌꯥꯔꯦ, ꯀꯃꯦꯟ ꯂꯩꯇ꯭ꯔꯦ꯫ ꯌꯥꯔꯦ, ꯑꯗꯨꯝ ꯅꯣꯏ ꯗꯥꯟꯁ ꯇꯧꯔꯣ ꯌꯥꯔꯦ, ꯈꯔ ꯇꯧꯔꯣ ꯌꯥꯔꯦ꯫ ꯏꯁꯩ ꯌꯥꯎꯗꯦ ꯗꯥꯟꯁ ꯇꯧꯇꯥꯔꯗꯤ ꯀꯩꯅꯣ? ꯍꯧꯔꯣ, ꯍꯧꯔꯣ, ꯃꯤ꯫ ꯃꯌꯥꯝꯅ ꯑꯩꯒꯤ ꯏꯅꯥꯎꯄꯥ, ꯑꯩꯒꯤ ꯏꯌꯥꯝꯕ, ꯏꯕꯨꯡ, ꯑꯗꯒꯤꯗꯤ ꯀꯩꯅꯣ ꯇꯧꯕ, ꯁꯨꯃꯥꯏꯅ ꯇꯧꯕꯗ ꯑꯩꯅ ꯆꯥꯛ ꯏꯁꯩꯗꯣ ꯁꯦ, ꯋꯥꯟ, ꯇꯨ, ꯊ꯭ꯔꯤ꯫ ꯇꯧꯔꯣ, ꯁꯦ, ꯁꯦ꯫ ꯌꯦꯡꯉꯒꯦ꯫ ꯑꯗꯣ ꯃꯊꯪ ꯇꯥꯕꯗꯤ ꯑꯩꯈꯣꯏꯒꯤ ꯃꯣꯏꯁꯦ ꯆꯦꯛꯁꯤꯟꯍꯜꯂꯨ꯫ ꯀꯩꯅꯣ ꯁꯤꯕꯣ? ꯆꯥꯛ ꯑꯝꯇꯪ ꯂꯣꯏꯁꯤꯟꯖꯔꯦ꯫ ꯑꯦꯟꯇꯔꯇꯦꯟꯃꯦꯟꯒꯤ ꯑꯩꯈꯣꯏ ꯉꯁꯤ ꯇꯧꯏ ꯃꯨꯛꯕꯥꯡꯁꯦ ꯌꯥꯝ ꯍꯩꯅ ꯇꯧꯕ ꯅꯠꯇꯦ꯫ ꯃꯣꯏꯅ ꯗꯥꯟꯁ ꯇꯧꯔꯤꯁꯨ ꯀꯔꯝꯍꯥꯏꯅ ꯇꯧꯔꯤ ꯗꯥꯟꯁꯅꯣ ꯈꯪꯗꯦ꯫ ꯑꯗꯣ ꯃꯌꯥꯝ ꯁꯤꯌꯥꯔ ꯇꯧꯕꯤꯌꯨ꯫ ꯑꯗꯣ ꯃꯌꯥꯝꯅ ꯅꯨꯡꯁꯤꯕꯤꯗꯨꯅ ꯑꯩꯒꯤ ꯏꯅꯥꯎꯄꯥ ꯑꯃꯗꯤ ꯏꯅꯥꯎꯄꯤꯒꯤ ꯆꯦꯅꯦꯜ ꯑꯁꯤꯕꯨ ꯃꯌꯥꯝꯅ ꯅꯨꯡꯁꯤꯕꯤꯗꯨꯅ ꯂꯥꯏꯛ, ꯁꯤꯌꯥꯔ ꯇꯧꯕꯤꯔꯝꯃꯨ꯫ ꯂꯥꯏꯛ ꯅꯝꯕ ꯀꯥꯎꯕꯤꯒꯅꯨ꯫ ꯕꯥꯏ ꯕꯥꯏ꯫ ꯕꯥꯏ ꯕꯥꯏ꯫ ꯕꯥꯏ꯫ Thanks for watching.